ꯅꯟ ꯅꯥꯒꯥ ꯇ꯭ꯔꯥꯏꯕ ꯑꯣꯏꯔꯤꯕ ꯀꯨꯀꯤ, ꯀꯆꯥꯔꯤ, ꯒꯥꯔꯣ ꯑꯃꯗꯤ ꯃꯤꯀꯤꯔ ꯀꯥꯔꯕꯤ ꯇ꯭ꯔꯥꯏꯕꯁꯤꯡ ꯑꯁꯤ ꯀꯟꯁꯇꯤꯇ꯭ꯌꯨꯁꯟꯒꯤ ꯁꯦꯗꯨꯜ ꯇ꯭ꯔꯥꯏꯕ 1970 ꯑꯣꯔꯗꯔꯒꯤ ꯃꯈꯥꯗ ꯁꯦꯗꯨꯜ ꯇ꯭ꯔꯥꯏꯕꯅꯤ ꯍꯥꯏꯖꯔꯕꯁꯨ, ꯃꯈꯣꯏꯕꯨ ꯅꯥꯒꯥꯂꯦꯟꯒꯤ ꯌꯦꯜꯍꯧ ꯐꯨꯔꯨꯞꯁꯤꯡꯅꯤ ꯍꯥꯏꯕꯗꯤ ꯈꯛ ꯌꯥꯔꯣꯏ ꯍꯥꯏꯅ ꯆꯤꯐ ꯃꯤꯅꯤꯁꯇꯔ ꯅꯦꯐ꯭ꯌꯨ ꯔꯤꯑꯣꯅ ꯐꯣꯡꯗꯣꯛꯈ꯭ꯔꯦ꯫ ꯋꯥꯐꯝ ꯑꯁꯤ ꯅꯥꯒꯥꯂꯦꯟꯒꯤ DDSC ꯁ꯭ꯇꯦꯗꯤꯌꯝꯗ ꯇꯤꯟꯌꯦꯝꯃꯤ ꯌꯨꯅꯤꯌꯟ ꯗꯤꯃꯥꯄꯨꯔꯒꯤ ꯒꯣꯜꯗꯟ ꯖꯨꯕꯤꯂꯤ ꯁꯦꯂꯦꯕ꯭ꯔꯦꯁꯟꯒꯤ ꯊꯧꯔꯝ ꯑꯃꯗ ꯋꯥ ꯉꯥꯡꯕꯗ ꯐꯣꯡꯗꯣꯛꯈꯤꯕꯅꯤ꯫ ꯌꯨꯅꯤꯇꯤꯒꯤ ꯃꯊꯧ ꯇꯥꯕ, ꯏꯟꯗꯤꯖꯤꯅꯁ ꯔꯥꯏꯠꯁ ꯉꯥꯛꯇꯨꯅ ꯊꯝꯕ ꯑꯃꯗꯤ ꯔꯦꯁꯄꯣꯟꯁꯤꯕꯜ ꯑꯣꯏꯕ ꯒꯚꯔꯟꯃꯦꯟꯠ ꯑꯃ ꯂꯩꯕꯒꯤ ꯃꯊꯧ ꯇꯥꯕꯁꯤꯡꯒꯤ ꯍꯤꯔꯝꯗ ꯋꯥ ꯉꯥꯡꯂꯗꯨꯅ CM ꯅꯦꯐ꯭ꯌꯨ ꯔꯤꯑꯣꯅ ꯍꯥꯏ, ꯌꯨꯅꯤꯇꯤ ꯍꯥꯏꯕꯁꯤ ꯐꯨꯔꯨꯞ ꯑꯃꯒꯤ ꯈ꯭ꯋꯥꯏꯗꯒꯤ ꯃꯔꯨꯑꯣꯏꯕ ꯄꯥꯡꯒꯜꯅꯤ꯫ ꯌꯨꯅꯤꯇꯤꯒꯤ ꯈꯨꯠꯊꯥꯡꯗ ꯐꯨꯔꯨꯞ ꯑꯗꯨ ꯆꯥꯎꯈꯠꯄ, ꯇꯪꯗꯨ ꯂꯩꯇꯥꯕ ꯑꯃꯗꯤ ꯃꯤꯌꯥꯝꯅ ꯏꯀꯥꯏ ꯈꯨꯝꯅꯒꯗꯧꯔꯤꯕꯅꯤ꯫ ꯅꯥꯒꯥꯂꯦꯟꯗ ꯏꯟꯗꯤꯖꯤꯅꯁ ꯑꯥꯏꯗꯦꯟꯇꯤꯇꯤꯒꯤ ꯃꯇꯥꯡꯗ ꯆꯃꯝꯅꯕ ꯈꯔ ꯂꯩꯔꯤ꯫ ꯃꯁꯤꯗ ꯃꯤꯌꯥꯝꯅ ꯈꯪꯒꯗꯕꯗꯤ ꯅꯟ ꯅꯥꯒꯥ ꯇ꯭ꯔꯥꯏꯕꯁꯤꯡ ꯑꯁꯤ ꯀꯟꯁꯇꯤꯇ꯭ꯌꯨꯁꯟ ꯅꯥꯒꯥꯂꯦꯟꯒꯤ ST ꯑꯣꯔꯗꯔꯒꯤ ꯃꯈꯥꯗ ꯁꯦꯗꯨꯜ ꯇ꯭ꯔꯥꯏꯕꯅꯤ ꯍꯥꯏꯖꯔꯕꯁꯨ, ꯅꯥꯒꯥꯂꯦꯟꯒꯤ ꯌꯦꯜꯍꯧ ꯐꯨꯔꯨꯞꯁꯤꯡꯅꯤ ꯍꯥꯏꯕꯗꯤ ꯌꯥꯔꯣꯏ꯫ ꯍꯥꯏꯔꯤꯕ ꯅꯟ ꯅꯥꯒꯥ ꯇ꯭ꯔꯥꯏꯕꯁꯤꯡ ꯑꯁꯤꯗ ꯁꯦꯗꯨꯜ ꯇ꯭ꯔꯥꯏꯕꯀꯤ ꯁꯥꯔꯇꯤꯐꯤꯀꯦꯠ ꯄꯤꯕꯒꯤ ꯏꯂꯤꯖꯤꯕꯤꯂꯤꯇꯤ ꯑꯁꯤꯁꯨ ꯃꯈꯣꯏꯒꯤ ꯏꯃꯨꯡ ꯃꯅꯨꯡꯁꯤꯡꯅ ꯍꯧꯈꯤꯕ ꯀꯨꯝꯖꯥ ꯁꯣꯛ 1963ꯒꯤ ꯗꯤꯁꯦꯝꯕꯔꯒꯤ ꯇꯥꯡ 1ꯒꯤ ꯃꯃꯥꯡꯗ ꯅꯥꯒꯥꯂꯦꯟꯗ ꯂꯥꯛꯇꯨꯅ ꯃꯇꯝ ꯑꯗꯨꯗꯒꯤ ꯂꯩꯔꯛꯈꯤꯕ ꯃꯤꯑꯣꯏꯁꯤꯡ ꯑꯗꯨ ꯃꯇꯝꯗꯨꯗ ꯑꯗꯨꯝ ꯄꯤꯒꯅꯤ ꯍꯥꯏꯈꯤ꯫ ꯅꯦꯐ꯭ꯌꯨ ꯔꯤꯑꯣꯅ ꯃꯈꯥ ꯇꯥꯔꯗꯨꯅ ꯍꯥꯏ, ꯃꯃꯥꯡ ꯆꯍꯤꯗ ꯍꯧꯗꯣꯛꯈꯤꯕ Register of Indigenous Inhabitants of Nagalandꯒꯤ ꯑꯦꯅ꯭ꯌꯨꯃꯔꯦꯁꯟ ꯑꯦꯛꯁꯔꯁꯥꯏꯖꯅ ꯀꯨꯝꯖꯥ 1963ꯒꯤ ꯃꯃꯥꯡꯗ ꯅꯥꯒꯥꯂꯦꯟꯗ ꯈꯨꯟꯗꯥ ꯂꯩꯇꯥꯗꯨꯅ ꯂꯩꯔꯛꯈꯤꯕ ꯃꯤꯑꯣꯏꯁꯤꯡꯕꯨ ꯃꯁꯛ ꯈꯪꯗꯣꯛꯅꯕ ꯍꯣꯠꯅꯔꯤ꯫ ꯑꯗꯨꯕꯨ ꯄ꯭ꯔꯣꯁꯦꯁ ꯑꯁꯤ ꯇ꯭ꯔꯥꯏꯕꯦꯜ ꯑꯣꯔꯒꯅꯥꯏꯖꯦꯁꯟꯁꯤꯡꯅꯗꯤ ꯀꯣꯔꯠꯇ ꯔꯤꯠ ꯄꯤꯇꯤꯁꯟ ꯐꯥꯏꯜ ꯇꯧꯔꯛꯄꯗꯒꯤ ꯉꯁꯤ ꯐꯥꯎꯕ ꯄꯟꯊꯗꯨꯅ ꯂꯩꯔꯛꯈꯤꯕꯅꯤ꯫ ꯑꯗꯨꯕꯨ ꯅꯥꯒꯥꯂꯦꯟꯒꯤ ꯂꯩꯉꯥꯛꯅ ꯂꯝꯗꯝꯁꯤꯒꯤ ꯑꯣꯏꯕ ꯏꯟꯗꯤꯖꯤꯅꯁ ꯀꯝꯃꯨꯅꯤꯇꯤꯁꯤꯡ ꯌꯦꯡꯗꯨꯅ ꯑꯃꯗꯤ ꯈꯨꯟꯗꯥꯗꯨꯅ ꯂꯩꯔꯤꯕ ꯅꯟ ꯅꯥꯒꯥ ꯇ꯭ꯔꯥꯏꯕꯁꯤꯡꯒꯤꯁꯨ ꯌꯥꯏꯐꯅꯕ ꯈꯟꯗꯨꯅ ꯕꯦꯂꯦꯟꯁ ꯑꯣꯏꯕ ꯃꯑꯣꯡꯗ ꯊꯕꯛ ꯃꯈꯥ ꯇꯥꯅ ꯆꯠꯊꯅꯕ ꯁꯦꯝ ꯁꯥꯔꯤ꯫ ꯅꯥꯒꯥꯂꯦꯟꯒꯤ ꯌꯦꯜꯍꯧ ꯐꯨꯔꯨꯞꯁꯤꯡꯕꯨ ꯉꯥꯛꯇꯨꯅ ꯊꯝꯕ ꯍꯥꯏꯕꯁꯤ ꯂꯩꯉꯥꯛ ꯑꯁꯤ ꯈ꯭ꯋꯥꯏꯗꯒꯤ ꯃꯔꯨꯑꯣꯏꯕ ꯊꯧꯗꯥꯡ ꯑꯃꯅꯤ꯫ ꯃꯁꯤꯒꯤ ꯃꯇꯨꯡ ꯏꯟꯅ ꯅꯥꯒꯥꯂꯦꯟ ILPꯁꯨ ꯍꯦꯟꯅ ꯃꯔꯥ ꯆꯦꯠꯁꯤꯜꯍꯜꯂꯦ ꯍꯥꯏꯔꯤ꯫ ꯊꯧꯔꯝ ꯑꯗꯨꯗ ꯅꯥꯒꯥꯂꯦꯟꯒꯤ ꯍꯥꯟꯅꯒꯤ CM ꯒꯨꯔꯨ ꯍꯣꯖꯤ ꯂꯤꯖꯤꯠꯁꯨ ꯌꯥꯎꯅ ꯇꯣꯉꯥꯟ ꯇꯣꯉꯥꯟꯕ ꯃꯁꯛ ꯅꯥꯏꯕ ꯃꯤꯑꯣꯏ ꯀꯌꯥꯁꯨ ꯁꯔꯨꯛ ꯌꯥꯈꯤ ꯍꯥꯏꯔꯤ꯫ ꯀꯣꯡꯒ꯭ꯔꯦꯁ ꯂꯨꯆꯤꯡꯕ ꯔꯥꯍꯨꯜ ꯒꯥꯟꯙꯤꯅ ꯂꯩꯕꯥꯛ ꯑꯁꯤꯗ ꯄꯥꯡꯊꯣꯛꯄ ꯃꯤꯈꯜꯁꯤꯡꯗ BJPꯅ ꯚꯣꯠ ꯍꯨꯔꯥꯟꯕꯒꯤ ꯊꯕꯛ ꯇꯧꯕꯒꯤ ꯏꯚꯤꯗꯦꯟꯁ ꯑꯣꯏꯅ ꯍꯥꯏꯗ꯭ꯔꯣꯖꯦꯟ ꯕꯣꯝꯒ ꯄꯥꯡꯈꯛ ꯑꯣꯏꯔꯕ ꯃꯑꯣꯡꯗ ꯃꯤꯌꯥꯝꯗ ꯈꯪꯍꯜꯂꯒꯅꯤ ꯍꯥꯏꯅ ꯐꯣꯡꯗꯣꯛꯈ꯭ꯔꯕ ꯃꯇꯨꯡ, ꯚꯣꯠ ꯍꯨꯔꯥꯟꯕꯒꯤ ꯃꯇꯥꯡꯗ ꯔꯥꯍꯨꯜ ꯒꯥꯟꯙꯤꯅ ꯃꯤꯌꯥꯝꯗ ꯋꯥ ꯉꯥꯡꯂꯗꯨꯅ ꯃꯃꯥꯡ ꯆꯍꯤꯗ ꯍꯔꯤꯌꯥꯅꯥꯗ ꯄꯥꯡꯊꯣꯛꯈꯤꯕ ꯑꯦꯁꯦꯝꯕ꯭ꯂꯤ ꯃꯤꯈꯜꯗ ꯕ꯭ꯔꯥꯖꯤꯜꯒꯤ ꯃꯣꯗꯦꯜ ꯅꯨꯄꯤ ꯑꯃꯅ ꯁ꯭ꯇꯦꯠ ꯑꯁꯤꯒꯤ ꯚꯣꯇꯔ ꯂꯤꯁꯇ ꯁꯤꯃꯥ ꯑꯃꯗꯤ ꯁ꯭ꯋꯤꯇꯤ ꯍꯥꯏꯕꯅꯆꯤꯡꯕ ꯇꯣꯉꯥꯟ ꯇꯣꯉꯥꯟꯕ ꯃꯤꯡ ꯁꯤꯖꯤꯟꯅꯗꯨꯅ ꯀꯌꯥꯔꯛ ꯍꯟꯅ ꯚꯣꯠ ꯊꯥꯗꯗꯨꯅ ꯂꯩꯔꯝꯂꯦ ꯍꯥꯏꯅ ꯔꯥꯍꯨꯜ ꯒꯥꯟꯙꯤꯅ ꯐꯣꯡꯗꯣꯛꯈ꯭ꯔꯦ꯫ ꯔꯥꯍꯨꯜ ꯒꯥꯟꯙꯤꯅ ꯍꯥꯏ, ꯍꯔꯤꯌꯥꯅꯥꯒꯤ ꯃꯤꯈꯜ ꯑꯗꯨ NDAꯅ ꯀꯪꯒ꯭ꯔꯦꯁꯇꯒꯤ ꯁꯨꯞꯅꯒꯤ ꯚꯣꯠ ꯃꯁꯤꯡ 22 ꯈꯛ ꯍꯦꯟꯗꯨꯅ ꯀꯥꯈꯤꯕꯅꯤ꯫ ꯆꯩꯔꯛ ꯑꯁꯤꯗ ꯀꯪꯒ꯭ꯔꯦꯁꯅ ꯊꯤꯕ ꯍꯨꯝꯕꯒꯤ ꯊꯕꯛ ꯆꯠꯊꯕꯗ ꯃꯤꯈꯜ ꯑꯗꯨꯗ ꯕ꯭ꯔꯥꯖꯤꯜꯒꯤ ꯃꯣꯗꯦꯜ ꯅꯨꯄꯤ ꯑꯁꯤꯅ ꯚꯣꯠ 22ꯔꯛ ꯍꯜꯂꯒ ꯊꯥꯗꯈꯤ ꯍꯥꯏꯕ ꯈꯪꯕ ꯉꯝꯂꯦ꯫ ꯇꯣꯉꯥꯟ ꯇꯣꯉꯥꯟꯕ ꯕꯨꯊ 10ꯗ ꯇꯣꯉꯥꯟ ꯇꯣꯉꯥꯟꯕ ꯃꯤꯡꯒꯤ ꯃꯈꯥꯗ ꯂꯩꯕꯥꯛ ꯑꯁꯤꯒꯤ ꯁꯤꯇꯤꯖꯟꯁꯤꯡꯁꯨ ꯅꯠꯇꯕ ꯃꯤꯑꯣꯏ ꯑꯁꯤꯅ ꯀꯔꯝꯅ ꯚꯣꯠ ꯊꯥꯗꯔꯝꯂꯤꯕꯅꯣ? ꯃꯁꯤ ꯁꯦꯟꯇꯔ ꯂꯩꯉꯥꯛꯅ ꯁꯤꯟꯕ ꯑꯣꯄꯔꯦꯁꯟ ꯑꯣꯏꯒꯅꯤ꯫ ꯕ꯭ꯔꯥꯖꯤꯜꯒꯤ ꯃꯣꯗꯦꯜ ꯅꯨꯄꯤ ꯑꯗꯨꯒꯤ ꯐꯣꯇꯣꯁꯨ ꯃꯤꯌꯥꯝꯗ ꯄꯨꯊꯣꯛꯇꯨꯅ ꯎꯠꯂꯕꯅꯤ꯫ ꯑꯁꯤꯒꯨꯝꯕ ꯃꯤꯑꯣꯏ ꯑꯁꯤ ꯍꯔꯤꯌꯥꯅꯥꯗ ꯚꯣꯠ ꯊꯥꯗꯈꯤꯕ ꯆꯤꯡꯅꯅꯤꯡꯉꯥꯏ ꯑꯣꯏꯔꯕ ꯃꯑꯣꯡꯗ ꯚꯣꯇꯔ ꯂꯥꯈ 25ꯒꯤ ꯃꯅꯨꯡꯗ ꯃꯤꯌꯥꯝꯗ ꯑꯃꯈꯛ ꯄꯨꯊꯣꯛꯇꯨꯅ ꯈꯪꯍꯟꯕꯅꯤ ꯍꯥꯏꯈꯤ꯫ ꯄꯟꯕ ꯌꯥꯕꯗꯤ, ꯍꯔꯤꯌꯥꯅꯥꯒꯤ ꯑꯦꯁꯦꯝꯕ꯭ꯂꯤ ꯃꯤꯈꯜꯗ BJPꯅ ꯚꯣꯠ ꯃꯁꯤꯡ 55,48,800, ꯍꯥꯏꯕꯗꯤ ꯑꯄꯨꯟꯕ ꯚꯣꯇꯔ ꯃꯁꯤꯡꯒꯤ ꯆꯥꯗ 39.94 ꯐꯪꯕꯗ, ꯀꯪꯒ꯭ꯔꯦꯁ ꯑꯃꯗꯤ CPIM ꯑꯦꯂꯥꯌꯟꯁꯅ ꯚꯣꯠ ꯃꯁꯤꯡ 54,64,975, ꯍꯥꯏꯕꯗꯤ ꯆꯥꯗ 39.34 ꯐꯪꯗꯨꯅ ꯃꯥꯏꯊꯤꯍꯧꯈꯤꯕꯅꯤ꯫ ꯔꯥꯍꯨꯜ ꯒꯥꯟꯙꯤꯅ ꯃꯈꯥ ꯇꯥꯅ ꯐꯣꯡꯗꯣꯛꯈꯤꯕꯗ, ꯍꯔꯤꯌꯥꯅꯥꯒꯤ ꯃꯤꯈꯜꯗ BJPꯅ ꯚꯣꯠ ꯂꯥꯈ 25 ꯍꯨꯔꯥꯟꯈꯤꯕꯒꯨꯝ ꯕꯤꯍꯥꯔꯗꯁꯨ ꯚꯣꯠ ꯍꯨꯔꯥꯟꯅꯕ ꯊꯧꯔꯥꯡ ꯇꯧꯔꯤꯕꯅꯤ꯫ ꯍꯔꯤꯌꯥꯅꯥꯗ ꯍꯨꯔꯥꯟꯈꯤꯕ ꯚꯣꯠ ꯃꯁꯤꯡ ꯂꯥꯈ 25 ꯑꯁꯤꯒꯤ ꯃꯅꯨꯡꯗ duplicate voter 5.21, invalid voter 93,174 ꯑꯃꯗꯤ ꯇꯣꯉꯥꯟ ꯇꯣꯉꯥꯟꯕ ꯃꯐꯝꯗ ꯍꯟꯖꯤꯟ ꯍꯟꯖꯤꯟ ꯚꯣꯠ ꯊꯥꯗꯈꯤꯕꯒꯤ ꯚꯣꯇꯔ ꯃꯁꯤꯡ 19.26 ꯌꯥꯎꯗ꯭ꯔꯤ꯫ ꯃꯁꯤꯅ ꯇꯥꯛꯄꯗꯤ ꯍꯔꯤꯌꯥꯅꯥꯒꯤ ꯏꯂꯦꯛꯇꯣꯔꯦꯜ ꯔꯣꯜꯗ ꯌꯥꯎꯔꯤꯕ ꯚꯣꯇꯔ ꯅꯤꯄꯥꯟꯒꯤ ꯃꯅꯨꯡꯗ ꯑꯃꯗꯤ ꯁꯥꯁꯤꯟꯅꯕ ꯚꯣꯇꯔꯅꯤ ꯍꯥꯏꯕꯗꯨ ꯈꯪꯕ ꯉꯝꯂꯦ꯫ ꯑꯁꯨꯝꯅ BJPꯅ ꯗꯦꯃꯣꯀ꯭ꯔꯦꯇꯤꯛ ꯄ꯭ꯔꯣꯁꯦꯁ ꯑꯁꯤꯕꯨ ꯃꯥꯡꯍꯟ ꯇꯥꯛꯍꯟꯅꯕ ꯍꯣꯠꯅꯔꯛꯄ ꯑꯁꯤꯅ ꯃꯔꯝ ꯑꯣꯏꯔꯒ ꯂꯩꯕꯥꯛ ꯑꯁꯤꯒꯤ ꯅꯍꯥꯁꯤꯡ, ꯃꯔꯨꯑꯣꯏꯅ ꯖꯦꯟ ꯖꯤ ꯖꯦꯅꯦꯔꯦꯁꯟꯁꯤꯡꯕꯨ ꯂꯩꯈꯥ ꯇꯥꯍꯟꯒꯗꯧꯔꯤ꯫ ꯃꯤꯑꯣꯏ ꯑꯃꯅ ꯚꯣꯠ ꯑꯅꯤ ꯑꯍꯨꯝꯂꯛ ꯊꯥꯗꯕꯗꯤ ꯂꯥꯏꯔꯗꯅ, ꯍꯔꯤꯌꯥꯅꯥꯗ ꯄꯣꯂꯤꯡ ꯕꯨꯊ ꯑꯅꯤꯗ ꯃꯤꯑꯣꯏ ꯑꯃꯅ ꯆꯞ ꯃꯥꯟꯅꯕ ꯐꯣꯇꯣꯒ꯭ꯔꯥꯐ ꯁꯤꯖꯤꯟꯅꯗꯨꯅ ꯚꯣꯠ ꯀꯌꯥꯔꯛ ꯍꯟꯅ ꯊꯥꯊꯕ ꯍꯥꯏꯕꯁꯤ ꯌꯥꯝꯅ ꯂꯥꯏꯕꯛ ꯊꯤꯕꯅꯤ꯫ ꯑꯁꯤꯒꯨꯝꯕ ꯀꯌꯥ ꯑꯁꯤꯅ ꯃꯔꯝ ꯑꯣꯏꯔꯒ ꯑꯔꯥꯟꯕꯁꯤꯡ ꯑꯁꯤ ꯈꯪꯂꯛꯇꯅꯕꯒꯤꯗꯃꯛꯇ ꯏꯂꯦꯛꯁꯟ ꯀꯃꯤꯁꯟꯅ ꯃꯤꯈꯜꯒꯤ CCTV ꯐꯨꯇꯦꯖꯁꯤꯡ ꯃꯥꯡꯍꯟꯈꯤꯅꯕꯁꯨ ꯍꯣꯠꯅꯔꯛꯄꯅꯤ꯫ ꯆꯤꯐ ꯏꯂꯦꯛꯁꯟ ꯀꯃꯤꯁꯅꯔꯅ ꯂꯩꯕꯥꯛ ꯑꯁꯤꯒꯤ ꯃꯤꯌꯥꯝꯗ ꯅꯝꯊꯥꯛ ꯇꯧꯔꯤꯕꯁꯤ ꯃꯤꯠꯌꯦꯡ ꯆꯪꯕ ꯃꯇꯝ ꯑꯣꯏꯔꯦ꯫ BJPꯅ ꯚꯣꯠ ꯍꯨꯔꯥꯜꯂꯤꯕꯁꯤ ꯊꯤꯡꯕ ꯃꯇꯝ ꯑꯣꯏꯔꯦ꯫ ꯀꯟꯁꯇꯤꯇ꯭ꯌꯨꯁꯟꯕꯨ ꯁꯦꯝꯗꯣꯛ ꯁꯥꯗꯣꯛꯅꯕ ꯑꯃꯗꯤ ꯃꯈꯣꯏꯒꯤ ꯃꯈꯥꯗ ꯊꯝꯅꯅꯕ ꯍꯣꯠꯅꯔꯛꯂꯤꯕ ꯑꯁꯤꯒꯤ ꯃꯥꯌꯣꯛꯇ ꯂꯦꯞꯄꯒꯤ ꯃꯇꯝ ꯑꯣꯏꯔꯦ꯫ ꯆꯩꯔꯛ ꯑꯁꯤꯗ ꯕ꯭ꯔꯥꯖꯤꯜꯒꯤ ꯅꯨꯄꯤ ꯃꯣꯗꯦꯜ ꯑꯗꯨꯅ ꯃꯍꯥꯛꯀꯤ ꯐꯣꯇꯣ ꯏꯟꯗꯤꯌꯥꯗ ꯚꯣꯠ ꯊꯥꯗꯕꯗ ꯁꯤꯖꯤꯟꯅꯔꯝꯃꯤ ꯇꯥꯕꯗ ꯑꯉꯛꯄ ꯐꯣꯡꯗꯣꯛꯅꯈꯤ ꯍꯥꯏꯅꯁꯨ ꯄꯥꯎ ꯑꯁꯤꯅ ꯃꯈꯥ ꯇꯥꯔꯤ꯫ ꯅꯥꯀꯜ ꯑꯃꯔꯣꯝꯗ, ꯍꯧꯈꯤꯕ 2024ꯒꯤ ꯐꯦꯕ꯭ꯔꯨꯋꯥꯔꯤꯗ ꯍꯧꯗꯣꯛꯈꯤꯕ ꯃꯇꯝꯗ ꯇꯦꯛꯅꯣꯂꯣꯖꯤꯀꯦꯜꯒꯤ ꯔꯤꯚꯣꯂꯨꯁꯟ ꯑꯃꯅꯤ ꯍꯥꯏꯅ ꯌꯥꯝꯅ ꯀꯟꯅ ꯊꯥꯒꯠꯅꯈꯤꯕ AIIMS ꯍꯣꯁꯄꯤꯇꯥꯜꯒꯤ ꯁꯨꯞꯅꯒꯤ ꯃꯤꯅꯠ ꯈꯔꯒꯤ ꯃꯅꯨꯡꯗ ꯑꯔꯥꯞ ꯑꯔꯥꯞꯄ ꯈꯨꯡꯒꯪꯁꯤꯡꯗ ꯄꯨꯟꯁꯤ ꯀꯟꯅꯅꯕꯒꯤ ꯍꯤꯗꯥꯛ ꯄꯤꯒꯅꯤ ꯋꯥꯁꯛꯈꯤꯕ ꯗ꯭ꯔꯣꯟ ꯑꯃ ꯍꯧꯖꯤꯛ ꯎꯐꯨꯜꯅ ꯀꯨꯞꯇꯨꯅ ꯂꯩꯈ꯭ꯔꯦ ꯍꯥꯏꯔꯤ꯫ ꯊꯥ 20ꯒꯤ ꯃꯇꯨꯡꯗ ꯂꯨꯄꯥ ꯂꯥꯈ 10 ꯄꯤꯕ ꯃꯦꯆꯤꯟ ꯑꯗꯨ ꯀꯥ ꯑꯃꯒꯤ ꯃꯅꯨꯡꯗ ꯊꯣꯡ ꯂꯣꯟꯁꯤꯟꯗꯨꯅ ꯂꯩꯈ꯭ꯔꯦ꯫ ꯌꯥꯝꯅ ꯂꯥꯎ ꯈꯣꯡꯗꯨꯅ ꯃꯊꯨꯝ ꯃꯔꯥꯡ ꯍꯧꯅ ꯍꯧꯗꯣꯛꯈꯤꯕ ꯄ꯭ꯔꯣꯖꯦꯛ ꯑꯗꯨꯅ ꯀꯤꯂꯣꯃꯤꯇꯔ 50ꯗꯒꯤꯅ 100 ꯐꯥꯎꯕꯒꯤ ꯃꯅꯨꯡꯗ ꯂꯩꯕ ꯃꯐꯝꯁꯤꯡꯗ ꯍꯤꯗꯥꯛ ꯂꯥꯡꯊꯛꯁꯤꯡ ꯂꯦꯝꯅ ꯄꯤꯒꯅꯤ ꯍꯥꯏꯈꯤꯕꯅꯤ꯫ ꯃꯗꯨꯒꯤ ꯍꯧꯗꯣꯛꯄꯒꯤ ꯐ꯭ꯂꯥꯏꯠꯇ AIIMS ꯚꯣꯄꯥꯜꯗꯒꯤ ꯗ꯭ꯔꯣꯟ ꯑꯃ ꯄꯥꯏꯈꯠꯈꯤ ꯑꯃꯗꯤ ꯁꯨꯞꯅꯒꯤ ꯃꯤꯅꯠ 20ꯒꯤ ꯃꯅꯨꯡꯗ ꯀꯤꯂꯣꯃꯤꯇꯔ 30ꯔꯣꯝ ꯂꯥꯞꯄꯗ ꯂꯩꯕ ꯒꯧꯍꯔꯒꯟꯖꯒꯤ ꯄ꯭ꯔꯥꯏꯃꯥꯔꯤ ꯍꯦꯜꯊ ꯁꯦꯟꯇꯔꯗ ꯍꯤꯗꯥꯛꯁꯤꯡ ꯄꯤꯈꯤ꯫ ꯗ꯭ꯔꯣꯟ ꯑꯗꯨꯅ ꯍꯜꯂꯛꯄꯒꯤ ꯈꯣꯡꯆꯠꯇ ꯑꯅꯥꯕ ꯑꯃꯒꯤ ꯕ꯭ꯂꯗ ꯁꯦꯝꯄꯜ ꯑꯃꯁꯨ ꯄꯨꯔꯛꯈꯤ꯫ ꯃꯗꯨ ꯍꯦꯜꯊ ꯀꯦꯌꯔ ꯂꯣꯖꯤꯁꯇꯤꯛꯁꯀꯤ ꯑꯅꯧꯕ ꯃꯇꯝ ꯑꯃ, ꯈꯨꯗꯝ ꯑꯃ ꯍꯧꯅꯕꯒꯤ ꯗꯦꯃꯣꯟꯁꯇ꯭ꯔꯦꯁꯟ ꯑꯃ ꯑꯣꯏꯅ ꯎꯈꯤꯕꯅꯤ꯫ ꯑꯗꯨꯕꯨ ꯃꯗꯨꯒꯤ ꯃꯇꯨꯡꯗꯒꯤꯗꯤ ꯆꯦꯛꯃꯨꯛ ꯂꯥꯎꯗꯅ ꯇꯨꯃꯤꯟꯅ ꯂꯩꯈ꯭ꯔꯦ꯫ ꯆꯍꯤ ꯑꯃꯒꯤ ꯃꯇꯨꯡꯗꯒꯤ ꯆꯌꯣꯜ ꯑꯃꯗ ꯃꯉꯥꯔꯛ ꯑꯣꯄꯔꯦꯠ ꯇꯧꯒꯗꯧꯔꯤꯕ ꯗ꯭ꯔꯣꯟ ꯑꯗꯨ ꯑꯣꯄꯔꯦꯇꯔ ꯌꯥꯎꯗꯅ ꯇꯧꯒꯗꯕ ꯊꯕꯛ ꯊꯧꯔꯝ ꯑꯃꯠꯇ ꯂꯩꯇꯦꯅ ꯑꯃꯗꯤ ꯃꯔꯝ ꯑꯃꯠꯇ ꯄꯤꯗꯅ ꯍꯧꯖꯤꯛ ꯂꯩꯃꯥꯏꯗ ꯈꯥꯝꯗꯨꯅ ꯂꯩꯔꯤ꯫ ꯄ꯭ꯔꯣꯖꯦꯛ ꯑꯗꯨ ꯂꯦꯞꯈ꯭ꯔꯦ ꯍꯥꯏꯅ ꯃꯤꯌꯥꯝꯅ ꯈꯪꯂꯕꯁꯨ AIIMS ꯚꯣꯄꯥꯜꯒꯤ ꯃꯦꯗꯤꯀꯦꯜ ꯁꯨꯄꯔꯤꯟꯇꯦꯟꯗꯦꯟꯠ ꯗꯣꯛꯇꯔ ꯕꯤꯀꯥꯁ ꯒꯨꯞꯇꯅ ꯌꯥꯈꯤ꯫ ꯑꯗꯨꯕꯨ ꯃꯗꯨ ꯇꯣꯛꯇ꯭ꯔꯤ ꯍꯥꯏꯅꯗꯤ ꯐꯣꯡꯗꯣꯛꯂꯤ꯫ ꯍꯧꯈꯤꯕ ꯆꯍꯤꯗ ꯑꯩꯈꯣꯏꯅ ꯗ꯭ꯔꯣꯟ ꯄ꯭ꯔꯣꯖꯦꯛ ꯑꯗꯨꯒꯤ ꯇ꯭ꯔꯥꯌꯦꯜ ꯑꯃ ꯆꯠꯊꯈꯤ, ꯃꯗꯨ ꯃꯥꯏ ꯄꯥꯛꯈꯤ, ꯃꯗꯨꯗ ꯑꯩꯈꯣꯏꯅ ꯑꯔꯥꯞꯄ ꯃꯐꯝꯗ ꯂꯩꯕ ꯍꯣꯁꯄꯤꯇꯥꯜ ꯑꯃꯗ ꯍꯤꯗꯥꯛ ꯂꯥꯡꯊꯛ ꯄꯤꯈꯤ ꯍꯥꯏꯅ ꯗꯣꯛꯇꯔ ꯒꯨꯞꯇꯅ ꯍꯥꯏꯈꯤ꯫ ꯃꯇꯝ ꯑꯃꯗ ꯇꯦꯛꯅꯣꯂꯣꯖꯤꯀꯦꯂꯤ ꯗ꯭ꯔꯥꯏꯚꯟ ꯍꯦꯜꯊ ꯀꯦꯌꯔ ꯗꯤꯂꯤꯚꯔꯤꯒꯤ ꯑꯣꯏꯕ ꯅꯦꯁꯅꯦꯜ ꯃꯣꯗꯦꯜ ꯑꯃ ꯑꯣꯏꯅ ꯎꯠꯈꯤꯕ AIIMS ꯚꯣꯄꯥꯜꯒꯤ ꯗ꯭ꯔꯣꯟ ꯑꯗꯨ ꯍꯧꯖꯤꯛ ꯂꯩꯃꯥꯏꯗ ꯇꯨꯝꯗꯨꯅ ꯂꯩꯈꯤꯕꯒ ꯆꯞ ꯃꯥꯟꯅꯔꯦ꯫ ꯃꯙ꯭ꯌ ꯄ꯭ꯔꯗꯦꯁꯀꯤ ꯃꯅꯨꯡ ꯍꯟꯖꯤꯟꯕ ꯂꯝꯗꯝꯁꯤꯡꯗ ꯂꯩꯕ ꯑꯅꯥꯕ ꯂꯤꯁꯤꯡ ꯀꯌꯥꯒꯤꯗꯃꯛꯇ ꯐꯦꯜ ꯑꯣꯏꯔꯤꯕꯁꯤ ꯗ꯭ꯔꯣꯟ ꯑꯗꯨ ꯈꯛꯇ ꯅꯠꯇꯦ꯫ ꯃꯗꯨ ꯀꯩꯗꯧꯉꯩꯗ ꯄꯩꯍꯟꯗ꯭ꯔꯕ ꯁꯤꯁꯇꯦꯝ ꯑꯃꯅꯤ ꯍꯥꯏꯅꯁꯨ ꯄꯥꯎ ꯑꯁꯤꯅ ꯃꯈꯥ ꯇꯥꯔꯤ꯫ ꯄꯥꯀꯤꯁꯇꯥꯟ ꯑꯣꯀꯨꯄꯥꯏ ꯀꯥꯁꯃꯤꯔ POKꯗ ꯍꯥꯠꯅ ꯁꯨꯅꯕ ꯊꯣꯛꯇꯨꯅ ꯇꯪꯗꯨ ꯂꯩꯇꯥꯗꯕꯒꯤ ꯐꯤꯕꯝ ꯃꯥꯌꯣꯛꯅꯈ꯭ꯔꯕ ꯃꯇꯨꯡ ꯑꯃꯨꯛ ꯍꯟꯅ ꯔꯤꯖꯟ ꯑꯁꯤꯗ ꯄꯥꯀꯤꯁꯇꯥꯟ ꯂꯩꯉꯥꯛꯀꯤ ꯃꯥꯌꯣꯛꯇ ꯃꯁꯤꯡ ꯌꯥꯝꯂꯕ ꯖꯦꯟ ꯖꯤ ꯈꯣꯡꯖꯪꯂꯣꯏꯁꯤꯡꯅ ꯁꯥꯎꯊ ꯑꯦꯁꯤꯌꯟ ꯅꯦꯁꯟ ꯑꯣꯏꯔꯤꯕ ꯅꯦꯄꯥꯜ ꯑꯃꯗꯤ ꯕꯪꯒ꯭ꯂꯥꯗꯦꯁꯇ ꯊꯣꯛꯈꯤꯕ ꯖꯦꯟ ꯖꯤꯒꯤ ꯏꯍꯧ ꯑꯗꯨꯒꯨꯝꯅ ꯔꯤꯖꯟ ꯑꯗꯨꯒꯤ ꯃꯁꯤꯡ ꯌꯥꯝꯂꯕ ꯃꯍꯩꯔꯣꯏꯁꯤꯡꯅ ꯃꯍꯩ ꯃꯁꯤꯡꯒ ꯃꯔꯤ ꯂꯩꯅꯕ ꯊꯕꯛ ꯊꯧꯔꯝꯁꯤꯡꯗ ꯑꯍꯣꯡꯕꯁꯤꯡ ꯊꯝꯗꯨꯅ ꯁꯦꯝꯗꯣꯛ ꯁꯥꯗꯣꯛꯀꯗꯕꯅꯤ ꯍꯥꯏꯕꯒꯤ ꯑꯀꯟꯕ ꯈꯣꯡꯖꯪ ꯆꯪꯁꯤꯟꯈ꯭ꯔꯦ꯫ ꯃꯁꯤꯡ ꯌꯥꯝꯂꯕ ꯃꯍꯩꯔꯣꯏꯁꯤꯡꯅ ꯐꯤ ꯍꯦꯟꯒꯠꯄ ꯑꯃꯗꯤ ꯃꯍꯩ ꯃꯁꯤꯡꯒ ꯃꯔꯤ ꯂꯩꯅꯕ ꯊꯕꯛ ꯊꯧꯔꯝ ꯀꯌꯥꯗ ꯑꯁꯣꯏꯕ ꯀꯌꯥ ꯌꯥꯎꯔꯤꯕꯁꯤꯡ ꯁꯦꯝꯗꯣꯛꯅꯕꯒꯤ ꯄꯥꯟꯗꯝꯗ ꯄꯥꯀꯤꯁꯇꯥꯟ ꯂꯩꯉꯥꯛꯀꯤ ꯃꯥꯌꯣꯛꯇ ꯑꯀꯟꯕ ꯈꯣꯡꯖꯪꯁꯤꯡ ꯑꯗꯨ ꯆꯪꯁꯤꯟꯈꯤꯕꯅꯤ꯫ ꯄꯥꯀꯤꯁꯇꯥꯟ ꯂꯩꯉꯥꯛꯀꯤ ꯃꯥꯌꯣꯛꯇ ꯃꯍꯩꯔꯣꯏꯁꯤꯡ ꯏꯪ ꯇꯞꯄ ꯈꯣꯡꯖꯪ ꯆꯪꯁꯤꯜꯂꯛꯄ ꯍꯧꯈꯤꯕꯒ ꯂꯣꯏꯅꯅ ꯈꯣꯡꯖꯪ ꯑꯗꯨ ꯄꯥꯛ ꯁꯟꯅ ꯁꯟꯗꯣꯔꯛꯄꯒꯤ ꯃꯗꯨ ꯅꯝꯊꯅꯕꯒꯤꯗꯃꯛꯇ ꯄꯨꯂꯤꯁꯀ ꯌꯥꯝꯅ ꯆꯥꯎꯅ ꯃꯨꯛꯅꯈꯤ꯫ ꯈꯣꯡꯖꯪꯂꯣꯏꯁꯤꯡꯅ ꯈꯣꯡꯖꯪ ꯆꯠꯊꯔꯤꯉꯩ ꯃꯅꯨꯡꯗ ꯃꯁꯛ ꯈꯪꯗꯕ ꯃꯤꯑꯣꯏ ꯑꯃꯅ ꯃꯍꯩꯔꯣꯏꯁꯤꯡ ꯇꯝꯅ ꯅꯣꯡꯃꯩ ꯀꯥꯞꯁꯤꯜꯂꯛꯇꯨꯅ ꯃꯍꯩꯔꯣꯏ ꯑꯃ ꯁꯣꯛꯈꯤꯕꯗꯒꯤ ꯈꯣꯏꯁꯥꯎꯅꯔꯕ ꯈꯣꯡꯖꯪꯂꯣꯏꯁꯤꯡꯅ ꯄꯨꯂꯤꯁꯀꯁꯨ ꯌꯥꯝꯅ ꯆꯥꯎꯅ ꯃꯨꯛꯅꯕ ꯊꯣꯛꯈꯤ ꯍꯥꯏꯔꯤ꯫ ꯃꯍꯩꯔꯣꯏꯁꯤꯡꯅ ꯆꯪꯁꯤꯟꯈꯤꯕ ꯑꯀꯟꯕ ꯈꯣꯡꯖꯪꯁꯤꯡ ꯑꯗꯨꯗ ꯃꯤꯁꯤ ꯃꯤꯅꯥꯒꯤ ꯈꯣꯡꯖꯪ ꯌꯥꯎꯔꯛꯈꯤꯕꯒ ꯂꯣꯏꯅꯅ ꯃꯁꯤꯡ ꯌꯥꯝꯂꯕ ꯃꯍꯩꯔꯣꯏꯁꯤꯡ ꯑꯗꯨꯅ ꯂꯝꯕꯤꯗ ꯇꯌꯥꯔ ꯃꯩ ꯊꯥꯗꯨꯅ ꯑꯆꯠ ꯑꯋꯣꯛ ꯊꯤꯡꯕ, ꯌꯩꯈꯥꯏ ꯊꯤꯡꯒꯥꯏꯕ ꯑꯃꯗꯤ ꯄꯥꯀꯤꯁꯇꯥꯟ ꯂꯩꯉꯥꯛꯀꯤ ꯃꯥꯌꯣꯛꯇ ꯌꯥꯅꯤꯡꯗꯕ ꯈꯣꯜꯂꯥꯎ ꯀꯌꯥ ꯂꯥꯎꯕ ꯍꯧꯔꯛꯈꯤ꯫ ꯔꯤꯖꯟ ꯑꯗꯨꯒꯤ ꯃꯨꯖꯐꯔꯕꯥꯗꯇ ꯂꯩꯕ ꯃꯀꯣꯛ ꯊꯣꯡꯕ ꯌꯨꯅꯤꯚꯔꯁꯤꯇꯤꯁꯤꯡ ꯑꯃꯗꯤ ꯃꯍꯩꯔꯣꯏꯁꯤꯡꯒꯤ ꯑꯣꯏꯕ ꯐꯤ ꯍꯦꯟꯅ ꯂꯧꯕ ꯌꯥꯅꯤꯡꯗꯕ ꯑꯃꯗꯤ ꯃꯍꯩꯔꯣꯏꯁꯤꯡꯗ ꯍꯦꯟꯅ ꯈꯨꯗꯣꯡꯆꯥꯕ ꯄꯤꯅꯕꯒꯤ ꯄꯥꯟꯗꯝꯗ ꯈꯣꯡꯖꯪꯁꯤꯡ ꯑꯗꯨ ꯆꯪꯁꯤꯟꯈꯤꯕꯅꯤ ꯍꯥꯏꯅ ꯈꯣꯡꯖꯪꯂꯣꯏ ꯑꯃꯅ ꯍꯥꯏꯔꯤ꯫ ꯃꯦꯛꯁꯤꯀꯣꯒꯤ ꯑꯣꯊꯣꯔꯤꯇꯤꯅ ꯂꯩꯕꯥꯛ ꯑꯗꯨꯒꯤ ꯄ꯭ꯔꯁꯤꯗꯦꯟꯠ ꯀ꯭ꯂꯣꯗꯤꯌꯥ ꯁꯦꯟꯕꯣꯝꯒꯤ ꯃꯊꯛꯇ ꯁꯦꯛꯁꯨꯑꯦꯜ ꯑꯦꯖꯣꯜꯠ ꯆꯠꯊꯕ ꯅꯨꯄꯥ ꯑꯃ ꯐꯥꯔꯦ ꯍꯥꯏꯔꯤ꯫ ꯄ꯭ꯔꯁꯤꯗꯦꯟꯠ ꯃꯁꯥꯃꯛꯅ ꯃꯣꯂꯦꯁꯇꯔ ꯑꯗꯨꯒꯤ ꯃꯊꯛꯇ ꯆꯥꯔꯖ ꯁꯤꯠ ꯐꯥꯏꯜ ꯇꯧꯈ꯭ꯔꯦ꯫ ꯃꯍꯥꯛꯅ ꯃꯈꯥ ꯇꯥꯔꯛꯄꯗ ꯊꯧꯗꯣꯛ ꯑꯗꯨ ꯄ꯭ꯔꯁꯤꯗꯦꯟꯁꯤꯌꯦꯜ ꯄꯦꯂꯦꯁꯀꯤ ꯃꯅꯥꯛꯇ ꯃꯍꯥꯛꯅ ꯃꯈꯣꯡꯅ ꯆꯠꯇꯨꯅ ꯂꯩꯔꯤꯉꯩꯗ ꯊꯣꯛꯈꯤꯕꯅꯤ꯫ ꯊꯧꯗꯣꯛ ꯑꯗꯨꯅ ꯃꯦꯛꯁꯤꯀꯣꯗ ꯂꯩꯔꯤꯕ ꯅꯨꯄꯤꯁꯤꯡꯕꯨ ꯀꯗꯥꯏ ꯐꯥꯎꯕ ꯄꯨꯛꯅꯤꯡ ꯂꯨꯝꯅ ꯂꯩꯕ ꯌꯥꯕꯒꯦ ꯍꯥꯏꯕꯒꯤ ꯃꯇꯥꯡꯗ ꯃꯤꯌꯥꯝꯅ ꯑꯆꯧꯕ ꯋꯥꯍꯪ ꯑꯃ ꯑꯣꯏꯔꯤ꯫ ꯚꯥꯏꯔꯦꯜ ꯑꯣꯏꯕ ꯚꯤꯗꯤꯑꯣ ꯑꯃꯗ ꯄ꯭ꯔꯁꯤꯗꯦꯟꯠ ꯁꯦꯟꯕꯣꯝꯅ ꯃꯈꯣꯡꯅ ꯃꯍꯥꯛꯀꯤ ꯕꯣꯗꯤ ꯒꯥꯔꯗꯁꯤꯡꯒ ꯆꯠꯂꯤꯉꯩꯗ ꯇꯨꯡꯂꯣꯝꯗꯒꯤ ꯅꯨꯄꯥ ꯑꯃꯅ ꯃꯍꯥꯛꯀꯤ ꯃꯔꯦꯡꯕꯟꯗ ꯀꯣꯟꯁꯤꯜꯂꯛꯇꯨꯅ ꯃꯉꯣꯟꯗ ꯆꯨꯞꯅꯕ ꯍꯣꯠꯅꯔꯛꯈꯤ꯫ ꯃꯗꯨꯗ ꯁꯦꯀ꯭ꯌꯨꯔꯤꯇꯤꯒꯤ ꯇꯤꯝ ꯑꯗꯨꯅ ꯈꯨꯗꯛꯇ ꯌꯨ ꯉꯥꯎꯕ ꯃꯥꯟꯕ ꯅꯨꯄꯥ ꯑꯗꯨ ꯆꯤꯡꯊꯣꯛꯄ ꯉꯝꯍꯧꯈꯤ꯫ ꯃꯤꯑꯣꯏ ꯑꯗꯨꯅ ꯆꯪꯁꯤꯜꯂꯛꯄ ꯃꯇꯝꯗ ꯃꯍꯥꯛ ꯃꯄꯨꯡ ꯐꯥꯅ ꯅꯤꯁꯥ ꯀꯥꯔꯦ, ꯃꯍꯥꯛ ꯗ꯭ꯔꯒ ꯁꯤꯖꯤꯟꯅꯕ꯭ꯔꯥ ꯅꯠꯇ꯭ꯔꯒ ꯌꯨ ꯊꯛꯂꯤꯕ꯭ꯔꯥ ꯍꯥꯏꯕꯗꯨꯗꯤ ꯈꯪꯕ ꯉꯝꯗ꯭ꯔꯤ ꯍꯥꯏꯅ ꯁꯦꯕꯣꯝꯅ ꯐꯣꯡꯗꯣꯛꯈꯤ꯫ ꯚꯤꯗꯤꯑꯣ ꯐꯨꯇꯦꯖ ꯑꯗꯨ ꯌꯦꯡꯂꯕ ꯃꯇꯨꯡꯗ ꯊꯧꯗꯣꯛ ꯀꯔꯝꯅ ꯊꯣꯛꯈꯤꯕꯅꯣ ꯍꯥꯏꯕꯒꯤ ꯃꯇꯥꯡꯗ ꯀꯣꯟꯅꯊꯪꯗꯗꯤ ꯃꯌꯦꯛ ꯁꯦꯡꯅ ꯈꯪꯂꯛꯈꯤ꯫ ꯉꯔꯥꯡ ꯑꯊꯦꯡꯕꯗ ꯄꯥꯡꯊꯣꯛꯄ ꯄꯥꯎꯒꯤ ꯃꯤꯐꯝ ꯑꯃꯗ ꯑꯇꯣꯞꯄ ꯅꯨꯄꯤꯁꯤꯡꯗ ꯃꯈꯨꯠ ꯁꯥꯡꯕꯒꯤ ꯊꯕꯛ ꯇꯣꯏꯅ ꯆꯠꯊꯕ ꯃꯤꯑꯣꯏ ꯑꯃ ꯑꯣꯏꯔꯝꯈꯤꯕꯒ ꯂꯣꯏꯅꯅ ꯅꯨꯄꯥ ꯑꯗꯨꯒꯤ ꯃꯊꯛꯇ ꯆꯥꯔꯖ ꯐꯥꯏꯜ ꯇꯧꯈ꯭ꯔꯦ ꯍꯥꯏꯔꯤ꯫ ꯀꯔꯤꯒꯨꯝꯕ ꯃꯍꯥꯛꯅ ꯀꯝꯄ꯭ꯂꯦꯟ ꯑꯃ ꯐꯥꯏꯜ ꯇꯧꯍꯧꯗ꯭ꯔꯕꯗꯤ ꯑꯇꯣꯞꯄ ꯃꯦꯛꯁꯤꯀꯣꯒꯤ ꯅꯨꯄꯤꯁꯤꯡ ꯀꯔꯤ ꯊꯣꯛꯂꯒꯗꯒꯦ ꯍꯥꯏꯕ ꯋꯥꯐꯝ ꯑꯃꯁꯨ ꯂꯥꯛꯂꯤꯕꯅꯤ꯫ ꯂꯩꯕꯥꯛ ꯑꯗꯨꯒꯤ ꯄ꯭ꯔꯁꯤꯗꯦꯟꯠ ꯐꯥꯎꯕꯗ ꯃꯣꯂꯦꯁ ꯇꯧꯅꯕ ꯍꯣꯠꯅꯔꯛꯄ ꯍꯥꯏꯕꯁꯤꯗꯤ ꯌꯥꯝꯅ ꯂꯥꯏꯕꯛ ꯊꯤꯕꯅꯤ꯫ ꯄ꯭ꯔꯁꯤꯗꯦꯟꯠꯗ ꯐꯥꯎꯕ ꯁꯨꯃꯥꯏꯅ ꯇꯧꯔꯛꯂꯒꯗꯤ ꯃꯤꯆꯝꯁꯤꯡꯗꯗꯤ ꯀꯔꯝ ꯇꯧꯒꯅꯤ ꯍꯥꯏꯕꯁꯤ ꯃꯤꯌꯥꯝꯅ ꯑꯀꯤꯕ ꯑꯃ ꯑꯣꯏꯅ ꯎꯠꯂꯤ꯫ ꯌꯨꯅꯥꯏꯇꯦꯗ ꯅꯦꯁꯟꯁꯀꯤ ꯃꯥꯏꯀꯩꯗꯒꯤ ꯊꯝꯈꯤꯕ ꯔꯤꯄꯣꯔꯠ ꯑꯃꯒꯤ ꯃꯇꯨꯡ ꯏꯟꯅ, ꯃꯦꯛꯁꯤꯀꯣꯗ ꯆꯍꯤ 15ꯒꯤ ꯃꯈꯥꯗ ꯂꯩꯕ ꯅꯨꯄꯤꯁꯤꯡꯒꯤ ꯃꯊꯛꯇ ꯁꯦꯛꯁꯨꯑꯦꯜ ꯍꯔꯥꯁꯃꯦꯟꯠꯒꯤ ꯑꯦꯛꯁꯄꯔꯤꯌꯦꯟꯁ ꯂꯩꯔꯕ ꯆꯥꯡ ꯑꯗꯨ ꯆꯥꯗ 70 ꯑꯣꯏꯔꯤ ꯍꯥꯏꯈꯤ꯫ ꯂꯣꯏꯅꯅ ꯃꯦꯛꯁꯤꯀꯣꯒꯤ ꯂꯩꯉꯥꯛꯀꯤ ꯗꯇꯥ ꯄꯜꯂꯗꯨꯅ UNꯒꯤ ꯔꯤꯄꯣꯔꯠ ꯑꯃꯅ ꯃꯈꯥ ꯇꯥꯅ ꯍꯥꯏ, ꯂꯩꯃꯤꯟꯅꯕ ꯅꯠꯇ꯭ꯔꯒ ꯃꯔꯤ ꯃꯇꯥꯁꯤꯡꯅ ꯅꯣꯡꯃꯒꯤ ꯑꯣꯏꯕ ꯅꯨꯄꯤ ꯅꯠꯇ꯭ꯔꯒ ꯅꯨꯄꯥꯃꯆꯥ 10ꯔꯣꯝ ꯍꯥꯠꯄꯒꯤ ꯊꯧꯗꯣꯛꯁꯤꯡꯗ ꯂꯩꯕꯥꯛ ꯑꯗꯨꯗ ꯆꯠꯊꯔꯤ ꯍꯥꯏꯅꯁꯨ ꯄꯥꯎ ꯑꯁꯤꯅ ꯃꯈꯥ ꯇꯥꯔꯤ꯫ USꯀꯤ ꯄ꯭ꯔꯁꯤꯗꯦꯟꯠ ꯗꯣꯅꯥꯜꯗ ꯇ꯭ꯔꯝꯞꯅ ꯍꯟꯗꯛꯇ ꯅ꯭ꯌꯨꯀ꯭ꯂꯤꯌꯔꯒꯤ ꯑꯣꯏꯕ ꯈꯨꯠꯂꯥꯏꯁꯤꯡ ꯆꯥꯡꯌꯦꯡ ꯇꯧꯒꯅꯤ ꯍꯥꯏꯅ ꯊ꯭ꯔꯦꯠ ꯄꯤꯔꯛꯄ ꯑꯗꯨꯒꯤ ꯃꯇꯨꯡꯗ, ꯔꯁꯤꯌꯥꯒꯤ ꯄ꯭ꯔꯁꯤꯗꯦꯟꯠ ꯚ꯭ꯂꯥꯗꯤꯃꯤꯔ ꯄꯨꯇꯤꯟꯅ ꯃꯍꯥꯛꯀꯤ ꯁꯦꯅꯤꯌꯔ ꯑꯣꯐꯤꯁꯤꯌꯦꯜꯁꯤꯡꯗ ꯃꯈꯥ ꯇꯥꯅ ꯃꯈꯣꯏꯒꯤ ꯗꯣꯛꯇ꯭ꯔꯤꯟ, ꯍꯥꯏꯕꯗꯤ ꯆꯠꯅ ꯄꯊꯥꯞ ꯍꯣꯡꯗꯣꯛꯇꯨꯅ ꯅ꯭ꯌꯨꯀ꯭ꯂꯤꯌꯔ ꯈꯨꯠꯂꯥꯏ ꯆꯥꯡꯌꯦꯡ ꯇꯧꯅꯅꯕ ꯁꯦꯝ ꯁꯥꯕꯒꯤ ꯋꯥꯐꯝ ꯊꯝꯂꯗꯨꯅ ꯑꯀꯟꯕ ꯋꯥꯔꯅꯤꯡ ꯄꯤꯈ꯭ꯔꯦ꯫ ꯚ꯭ꯂꯥꯗꯤꯃꯤꯔ ꯄꯨꯇꯤꯟꯅ ꯗꯣꯅꯥꯜꯗ ꯇ꯭ꯔꯝꯞꯀꯤ ꯃꯥꯏꯀꯩꯗꯒꯤ ꯊꯥ ꯑꯁꯤ ꯂꯣꯏꯁꯤꯜꯂꯛꯄ ꯃꯇꯝꯗ ꯂꯩꯕꯥꯛ ꯑꯗꯨꯒꯤ ꯃꯥꯏꯀꯩꯗꯒꯤ ꯅ꯭ꯌꯨꯀ꯭ꯂꯤꯌꯔ ꯇꯦꯁ ꯆꯠꯊꯒꯅꯤ ꯍꯥꯏꯅ ꯇꯣꯉꯥꯟ ꯇꯣꯉꯥꯟꯕ ꯋꯥꯔꯦꯞ ꯂꯧꯈꯤꯕ ꯑꯗꯨꯒꯤ ꯃꯇꯨꯡ, ꯃꯍꯥꯛꯀꯤ ꯁꯦꯀ꯭ꯌꯨꯔꯤꯇꯤꯒꯤ ꯑꯣꯏꯕ ꯀꯥꯎꯟꯁꯤꯜꯒꯤ ꯃꯤꯐꯝ ꯑꯃ ꯐꯝꯗꯨꯅ ꯅ꯭ꯌꯨꯀ꯭ꯂꯤꯌꯔ ꯗꯣꯛꯇ꯭ꯔꯤꯟꯒꯤ ꯃꯇꯥꯡꯗ ꯅꯧꯍꯧꯅꯅ ꯍꯣꯡꯗꯣꯛꯀꯗ꯭ꯔꯥ ꯅꯠꯇ꯭ꯔꯒ ꯍꯥꯟꯅꯒꯨꯝꯅ ꯑꯗꯨꯝ ꯆꯠꯊꯕꯒꯤ ꯋꯥꯐꯝ ꯈꯟꯅꯈꯤ ꯍꯥꯏꯔꯤ꯫ ꯄꯟꯕ ꯌꯥꯕꯗꯤ, USꯀꯤ ꯚꯥꯏꯁ ꯄ꯭ꯔꯁꯤꯗꯦꯟꯠ JD ꯚꯥꯟꯁ ꯑꯃꯗꯤ ꯁꯦꯀ꯭ꯔꯦꯇꯔꯤ ꯑꯣꯐ ꯋꯥꯔ ꯄꯤꯠ ꯍꯦꯒꯁꯦꯊꯅ ꯇ꯭ꯔꯝꯞꯅ ꯅ꯭ꯌꯨꯀ꯭ꯂꯤꯌꯔ ꯇꯦꯁ ꯄꯥꯡꯊꯣꯛꯅꯕꯒꯤ ꯋꯥꯔꯦꯞꯁꯤꯡ ꯑꯗꯨ ꯂꯧꯔꯛꯄ ꯑꯗꯨ ꯁꯧꯒꯠꯈꯤꯕꯅꯤ꯫ ꯃꯔꯛ ꯑꯁꯤꯗ ꯔꯁꯤꯌꯥꯒꯤ ꯗꯤꯐꯦꯟꯁ ꯃꯤꯅꯤꯁꯇꯔ ꯑꯦꯟꯗ꯭ꯔꯦ ꯕꯤꯁꯣꯏꯅꯁꯨ ꯂꯩꯕꯥꯛ ꯑꯗꯨꯒꯤ ꯃꯥꯏꯀꯩꯗꯒꯤ ꯃꯄꯨꯡ ꯐꯥꯕ ꯅ꯭ꯌꯨꯀ꯭ꯂꯤꯌꯔ ꯆꯥꯡꯌꯦꯡ ꯄꯥꯡꯊꯣꯛꯅꯅꯕ ꯁꯦꯝ ꯁꯥꯕ ꯍꯧꯅꯕꯒꯤ ꯋꯥꯐꯝ ꯀꯌꯥ ꯐꯣꯡꯗꯣꯛꯄ ꯂꯩꯈ꯭ꯔꯕꯅꯤ꯫ ꯔꯁꯤꯌꯟ ꯑꯥꯔꯝ ꯐꯣꯔꯁꯀꯤ ꯆꯤꯐ ꯑꯣꯐ ꯖꯦꯅꯔꯦꯜ ꯁ꯭ꯇꯥꯐ ꯑꯣꯏꯔꯤꯕ ꯚꯥꯂꯤ ꯒꯦꯔꯥꯁꯤꯃꯣꯚꯅ ꯐꯣꯡꯗꯣꯔꯛꯈꯤꯕꯒꯤ ꯃꯇꯨꯡ ꯏꯟꯅ, ꯅ꯭ꯌꯨꯀ꯭ꯂꯤꯌꯔ ꯑꯦꯛꯁꯄꯔꯤꯃꯦꯟꯠ ꯑꯃ ꯆꯠꯊꯒꯗꯧꯔꯤꯕ ꯇꯦꯁ ꯃꯈꯜ ꯑꯗꯨ ꯌꯦꯡꯂꯒ ꯌꯥꯝꯗ꯭ꯔꯕꯗ ꯊꯥ ꯈꯔꯗꯒꯤ ꯆꯍꯤꯔꯣꯝꯗ ꯑꯣꯏꯅ ꯃꯇꯝ ꯆꯪꯁꯤꯜꯂꯕ ꯌꯥꯏ꯫ ꯃꯔꯝ ꯑꯗꯨꯅ ꯃꯍꯥꯛꯀꯤ ꯂꯩꯕꯥꯛꯅ ꯑꯊꯨꯕ ꯃꯇꯝꯗ ꯋꯥꯔꯦꯞ ꯑꯃ ꯂꯧꯍꯧꯗ꯭ꯔꯕꯗꯤ USAꯒꯤ ꯈꯣꯡꯊꯥꯡꯁꯤꯡ ꯑꯗꯨꯕꯨ ꯄꯥꯎꯈꯨꯝ ꯄꯤꯅꯅꯕ ꯈꯨꯗꯣꯡꯆꯥꯕ ꯐꯪꯕꯗ ꯊꯤꯟꯊꯒꯅꯤ ꯍꯥꯏꯅ ꯐꯣꯡꯗꯣꯛꯈꯤ꯫ ꯄꯨꯇꯤꯟꯅ Comprehensive Nuclear Test Ban Treaty ꯑꯃꯗꯤ ꯆꯠꯅ ꯄꯊꯥꯞꯁꯤꯡ ꯑꯗꯨꯗ ꯑꯗꯨꯃꯛ ꯂꯩꯕ ꯑꯗꯨꯒꯤ ꯊꯝꯈꯤꯕ ꯋꯥꯔꯦꯞꯁꯤꯡ ꯑꯗꯨ ꯂꯦꯡꯗꯅ ꯂꯩꯒꯅꯤ ꯍꯥꯏꯔꯤ꯫ ꯑꯗꯨꯕꯨ ꯃꯍꯥꯛꯅ ꯀꯨꯝꯖꯥ 2023ꯗ ꯄꯤꯈꯤꯕ ꯋꯥꯔꯣꯜ ꯑꯃꯗ, ꯔꯁꯤꯌꯥꯅ ꯀꯔꯤꯒꯨꯝꯕ USA ꯅꯠꯇ꯭ꯔꯒ ꯑꯇꯣꯞꯄ ꯂꯩꯕꯥꯛꯁꯤꯡꯅ ꯅ꯭ꯌꯨꯀ꯭ꯂꯤꯌꯔ ꯇꯦꯁ ꯄꯥꯡꯊꯣꯛꯄ ꯍꯧꯔꯛꯂꯕꯗꯤ ꯃꯗꯨꯒꯤ ꯆꯞ ꯆꯥꯕ ꯄꯥꯎꯈꯨꯝ ꯂꯩꯒꯅꯤ ꯍꯥꯏꯅ ꯊꯝꯈꯤꯕꯅꯤ꯫ ꯈꯣꯡꯊꯥꯡ ꯑꯗꯨꯒꯤ ꯃꯇꯨꯡꯗ ꯍꯧꯖꯤꯛ ꯍꯧꯖꯤꯛ ꯗꯣꯅꯥꯜꯗ ꯇ꯭ꯔꯝꯞꯀꯤ ꯃꯥꯏꯀꯩꯗꯒꯤ ꯊꯥ ꯑꯁꯤꯒꯤ ꯑꯔꯣꯏꯕꯗ ꯅ꯭ꯌꯨꯀ꯭ꯂꯤꯌꯔ ꯇꯦꯁ ꯆꯥꯡꯌꯦꯡ ꯇꯧꯔꯒꯅꯤ ꯍꯥꯏꯕ ꯋꯥꯐꯝ ꯐꯣꯡꯗꯣꯔꯛꯄ ꯑꯗꯨꯅ ꯚ꯭ꯂꯥꯗꯤꯃꯤꯔ ꯄꯨꯇꯤꯟꯁꯨ ꯃꯍꯥꯛꯀꯤ ꯃꯔꯤ ꯂꯩꯅꯕ ꯑꯣꯐꯤꯁꯤꯌꯦꯜꯁꯤꯡꯅ ꯅ꯭ꯌꯨꯀ꯭ꯂꯤꯌꯔ ꯋꯦꯄꯟꯒꯤ ꯇꯦꯁ ꯄꯥꯡꯊꯣꯛꯄꯗ ꯆꯪꯒꯗꯕ ꯃꯆꯥꯛꯁꯤꯡ ꯑꯗꯨ ꯃꯇꯥꯡ ꯃꯇꯝ ꯆꯥꯅ ꯁꯦꯝꯍꯧꯅꯅꯕ ꯈꯪꯍꯟꯈꯤ ꯍꯥꯏꯅ ꯄꯥꯎ ꯑꯁꯤ ꯃꯈꯥ ꯇꯥꯔꯤ꯫ ꯅꯥꯀꯜ ꯑꯃꯔꯣꯝꯗ, ꯄꯦꯔꯥꯃꯤꯂꯤꯇꯔꯤ ꯔꯦꯄꯤꯗ ꯁꯄꯣꯔꯠ ꯐꯣꯔꯁ, RSFꯀꯤ ꯂꯨꯆꯤꯡꯕ ꯑꯕꯨ ꯂꯨꯂꯨꯅ ꯁꯨꯗꯥꯟꯒꯤ ꯅꯣꯡꯆꯨꯞ ꯊꯪꯕꯗ ꯂꯩꯕ ꯁꯤꯇꯤ ꯑꯃ ꯑꯣꯏꯔꯤꯕ ꯑꯜ ꯐꯥꯁꯔꯗ ꯃꯤꯆꯝ 2000ꯒꯤ ꯃꯊꯛꯇ ꯃꯤꯅꯨꯡꯁꯤ ꯌꯥꯎꯗꯅ ꯍꯥꯠꯈ꯭ꯔꯦ ꯍꯥꯏꯔꯤ꯫ ꯊꯧꯗꯣꯛ ꯑꯁꯤ ꯂꯩꯕꯥꯛ ꯑꯗꯨꯒꯤ ꯗꯥꯔꯐꯔ ꯔꯤꯖꯟꯗ RSFꯅ ꯆꯠꯊꯈꯤꯕ ꯈ꯭ꯋꯥꯏꯗꯒꯤ ꯃꯤꯅꯨꯡꯁꯤ ꯈꯪꯗꯕ ꯃꯤꯍꯥꯠ ꯑꯃꯅꯤ꯫ ꯇꯤꯛꯇꯣꯛ ꯂꯥꯏꯚ ꯁ꯭ꯇ꯭ꯔꯤꯝꯗ ꯊꯝꯈꯤꯕ ꯋꯥꯔꯣꯜ ꯑꯃꯒꯤ ꯃꯇꯨꯡ ꯏꯟꯅꯗꯤ, ꯍꯥꯏꯔꯤꯕ ꯑꯕꯨ ꯂꯨꯂꯨꯅ ꯑꯜ ꯐꯥꯁꯔꯗ ꯃꯤꯆꯝ ꯀꯌꯥ ꯍꯥꯠꯈꯤ ꯍꯥꯏꯕ ꯑꯗꯨ ꯌꯥꯖꯈꯤꯕꯒ ꯂꯣꯏꯅꯅ ꯃꯍꯥꯛꯅ ꯍꯥꯠꯄ ꯄꯥꯝꯂꯤꯕꯗꯤ ꯃꯤꯑꯣꯏ 2000 ꯈꯛꯇꯅꯤ꯫ ꯑꯗꯨꯕꯨ ꯃꯤꯑꯣꯏ 2000 ꯍꯦꯟꯅ ꯍꯥꯠꯈꯤꯕꯁꯤ ꯃꯍꯥꯛꯀꯤ ꯑꯪꯀꯗ ꯆꯃꯝꯅꯕ ꯄꯣꯛꯈꯤ ꯍꯥꯏꯔꯤ꯫ ꯃꯍꯥꯛꯅ ꯃꯤꯍꯥꯠ ꯑꯗꯨ ꯖꯦꯔꯣꯗꯒꯤ ꯍꯧꯗꯨꯅ ꯑꯃꯨꯛ ꯍꯟꯅ ꯆꯠꯊꯈꯤꯕꯅꯤ ꯍꯥꯏꯅꯁꯨ ꯅꯥꯄꯜ ꯇꯧꯅ ꯐꯣꯡꯗꯣꯛꯈꯤꯕꯅꯤ꯫ RSFꯀꯤ ꯃꯊꯣꯡ ꯍꯨꯛꯇꯕ ꯂꯨꯆꯤꯡꯕ ꯑꯕꯨ ꯂꯨꯂꯨꯒꯤ ꯑꯁꯦꯡꯕ ꯃꯃꯤꯡ ꯑꯁꯤ ꯑꯜ ꯐꯥꯇꯦꯍ ꯑꯕꯗꯨꯜꯂꯥ ꯏꯗ꯭ꯔꯤꯁ ꯀꯧꯕꯒ ꯂꯣꯏꯅꯅ ꯃꯤꯑꯣꯏ ꯑꯁꯤ ꯗꯒꯥꯂꯣ ꯏꯃꯨꯡ ꯃꯅꯨꯡꯒ ꯂꯣꯏꯅꯅ ꯅꯛꯅꯕꯁꯤꯡꯒꯤ ꯃꯅꯨꯡꯗꯁꯨ ꯑꯃꯅꯤ꯫ ꯃꯍꯥꯔꯤꯌꯥ ꯔꯤꯖꯩꯒꯠ ꯇ꯭ꯔꯥꯏꯕꯀꯤ ꯃꯤꯑꯣꯏ ꯑꯃ ꯑꯣꯏꯔꯤꯕ ꯃꯊꯣꯡ ꯍꯨꯛꯇ꯭ꯔꯕ ꯂꯨꯆꯤꯡꯕ ꯑꯁꯤ ꯃꯤꯂꯤꯇꯔꯤ ꯇ꯭ꯔꯦꯅꯤꯡ ꯐꯪꯂꯕ ꯃꯇꯨꯡꯗ ꯀꯨꯝꯖꯥ 2013ꯗ RSFꯇ ꯌꯥꯎꯈꯤꯕꯅꯤ꯫ ꯇꯣꯉꯥꯟ ꯇꯣꯉꯥꯟꯕ ꯚꯤꯗꯤꯑꯣꯁꯤꯡꯗ ꯑꯕꯨ ꯂꯨꯂꯨꯅ ꯑꯜ ꯐꯥꯁꯔꯗ ꯂꯩꯔꯤꯕ ꯃꯤꯆꯝ ꯀꯌꯥꯕꯨ ꯑꯇꯝꯅꯅ ꯃꯤꯅꯨꯡꯁꯤ ꯂꯩꯇꯅ ꯅꯣꯡꯃꯩꯅ ꯀꯥꯞꯇꯨꯅ ꯍꯥꯠꯈꯤꯕꯒꯤ ꯁꯛꯇꯝꯁꯤꯡ ꯑꯗꯨ ꯎꯠꯊꯣꯔꯛꯄꯒ ꯂꯣꯏꯅꯅ ꯃꯍꯥꯛꯄꯨ ꯕꯆꯔ ꯑꯣꯐ ꯑꯜ ꯐꯥꯁꯔ ꯍꯥꯏꯅꯁꯨ ꯃꯤꯌꯥꯝꯅ ꯈꯪꯅꯔꯤ꯫ RSFꯀꯤ ꯍꯟꯗꯛꯇ ꯑꯜ ꯐꯥꯁꯔ ꯁꯤꯇꯤ ꯈꯨꯗꯨꯝ ꯆꯟꯁꯤꯟꯈꯤꯕꯗꯒꯤ ꯑꯀꯤꯕ ꯄꯣꯛꯇꯨꯅ ꯃꯤꯑꯣꯏ ꯀꯌꯥ ꯂꯥꯟꯖꯦꯟꯅꯈꯤꯕꯒ ꯂꯣꯏꯅꯅ ꯂꯥꯟꯖꯦꯟꯅꯈ꯭ꯔꯕ ꯅꯨꯄꯤ ꯀꯌꯥꯁꯨ ꯄꯥꯛꯇꯛꯅꯅ ꯅꯨꯄꯤ ꯑꯣꯏꯕꯒꯤ ꯏꯀꯥꯏ ꯈꯨꯝꯅꯕꯁꯨ ꯃꯥꯡꯍꯟꯕꯤꯈꯤ꯫ ꯁꯨꯗꯥꯟꯒꯤ ꯃꯃꯥ ꯑꯃ ꯑꯣꯏꯔꯤꯕ ꯑꯃꯤꯔꯅ ꯅꯤꯡꯉꯝꯗꯕ ꯀꯌꯥꯒ ꯂꯣꯏꯅꯅ ꯐꯣꯡꯗꯣꯛꯈꯤꯕꯗ, ꯃꯤꯑꯣꯏ ꯑꯃꯠꯇꯕꯨ ꯅꯨꯄꯤꯁꯤꯡꯕꯨ ꯅꯝꯖꯥ ꯅꯝꯊꯣꯛꯅꯈꯤꯕ ꯑꯗꯨꯕꯨ ꯑꯊꯤꯡꯕ ꯄꯤꯈꯤꯕꯁꯨ ꯂꯩꯇꯦ꯫ RSFꯅ ꯐꯥꯏꯇꯔꯁꯤꯡꯅ ꯃꯃꯥꯡ ꯊꯥꯒꯤ ꯑꯣꯛꯇꯣꯕꯔꯒꯤ ꯇꯥꯡ 23ꯗ ꯗꯥꯔꯐꯔ ꯔꯤꯖꯟꯒꯤ RSFꯅ ꯈꯨꯗꯨꯝ ꯆꯟꯁꯤꯟꯈ꯭ꯔꯕ ꯃꯇꯨꯡꯗ, ꯃꯐꯝ ꯑꯗꯨꯗ ꯄꯥꯛ ꯁꯟꯅ ꯃꯤꯍꯥꯠ ꯆꯠꯊꯈꯤꯕ ꯑꯗꯨ ꯅꯨꯄꯤ ꯀꯌꯥꯕꯨ ꯅꯝꯖꯥ ꯅꯝꯊꯣꯛꯅꯈꯤꯕꯒ ꯂꯣꯏꯅꯅ ꯇꯦꯡꯕꯥꯡꯒꯤ ꯊꯕꯛ ꯊꯧꯔꯝꯁꯤꯡ ꯆꯠꯊꯕꯗ ꯑꯀꯤ ꯑꯈꯪ ꯊꯣꯛꯍꯟꯗꯨꯅ ꯑꯣꯠ ꯅꯩꯕꯤꯈꯤꯕ, ꯂꯟ ꯊꯨꯝ ꯀꯌꯥ ꯍꯨꯔꯥꯟꯈꯤꯕ ꯑꯃꯗꯤ ꯃꯔꯥꯜ ꯂꯩꯖꯗꯕ ꯃꯤꯑꯣꯏ ꯀꯌꯥ ꯐꯥꯕꯒꯤ ꯊꯧꯗꯣꯛꯁꯤꯡ ꯑꯗꯨ ꯃꯈꯥ ꯇꯥꯅ ꯆꯠꯊꯗꯨꯅ ꯂꯥꯛꯂꯤ꯫ ꯀꯨꯝꯖꯥ 2023ꯒꯤ ꯑꯦꯄ꯭ꯔꯤꯜꯗꯒꯤ ꯁꯨꯗꯥꯟ ꯑꯥꯔꯃꯤ ꯑꯃꯗꯤ RSFꯀꯤ ꯃꯔꯛꯇ ꯑꯀꯟꯕ ꯃꯑꯣꯡꯗ ꯈꯨꯠ ꯊꯣꯛꯅꯔꯛꯄꯗꯒꯤ ꯂꯩꯕꯥꯛ ꯑꯗꯨꯒꯤ ꯃꯤꯌꯥꯝꯅ ꯌꯥꯝꯅ ꯆꯥꯎꯅ ꯑꯋꯥꯕ ꯃꯥꯌꯣꯛꯅꯗꯨꯅ ꯂꯥꯛꯈꯤꯕꯅꯤ ꯍꯥꯏꯔꯤ꯫ ꯁꯨꯗꯥꯟꯒꯤ ꯄ꯭ꯔꯥꯏꯝ ꯃꯤꯅꯤꯁꯇꯔ ꯀꯥꯃꯤꯜ ꯏꯗ꯭ꯔꯤꯁꯅ ꯃꯥꯂꯦꯝꯒꯤ ꯐꯨꯔꯨꯞ ꯀꯌꯥꯅ ꯔꯦꯄꯤꯗ ꯁꯄꯣꯔꯠ ꯐꯣꯔꯁ, RSFꯄꯨ ꯇꯦꯔꯣꯔꯤꯁ ꯑꯣꯔꯒꯅꯥꯏꯖꯦꯁꯟꯅꯤ ꯍꯥꯏꯅ ꯁꯛꯈꯪꯅꯕ ꯍꯥꯏꯖꯈ꯭ꯔꯦ ꯍꯥꯏꯔꯤ꯫ RSFꯅ ꯁꯨꯗꯥꯟꯒꯤ ꯗꯔꯐꯔ ꯔꯤꯖꯟꯒꯤ ꯁꯔꯨꯛꯁꯤꯡꯗ ꯃꯈꯥ ꯇꯥꯅ ꯃꯤꯍꯥꯠ ꯃꯤꯄꯨꯟꯒꯤ ꯊꯕꯛꯁꯤꯡ ꯄꯥꯛ ꯁꯟꯅ ꯆꯠꯊꯔꯛꯄ ꯌꯥꯏ ꯍꯥꯏꯅ ꯑꯀꯟꯕ ꯋꯥꯔꯣꯜꯗ ꯆꯦꯛꯁꯤꯟ ꯋꯥꯔꯣꯜꯁꯤꯡ ꯊꯝꯈ꯭ꯔꯦ꯫ ꯑꯜ ꯖꯖꯤꯔꯥꯒ ꯑꯈꯟꯅꯅ ꯎꯅꯈꯤꯕ ꯑꯃꯗ ꯄ꯭ꯔꯥꯏꯝ ꯃꯤꯅꯤꯁꯇꯔ ꯀꯃꯤꯜ ꯏꯗ꯭ꯔꯤꯁꯅ ꯃꯈꯥ ꯇꯥꯅ ꯍꯥꯏ, RSF ꯑꯁꯤ ꯃꯤꯅꯨꯡꯁꯤ ꯌꯥꯎꯗ꯭ꯔꯕ ꯃꯤꯂꯤꯁꯤꯌꯥꯅꯤ ꯍꯥꯏꯅ ꯐꯣꯡꯗꯣꯛꯈꯤꯕꯒ ꯂꯣꯏꯅꯅ ꯃꯈꯣꯏꯅ ꯆꯠꯊꯈꯤꯕ ꯃꯤꯍꯥꯠ ꯃꯤꯄꯨꯟꯒꯤ ꯊꯕꯛꯁꯤꯡ ꯑꯁꯤ ꯃꯤꯑꯣꯏꯕꯒꯤ ꯄꯨꯋꯥꯔꯤꯗ ꯀꯥꯎꯕ ꯉꯝꯂꯔꯣꯏꯗꯕ ꯇꯥꯡꯀꯛ ꯑꯃ ꯑꯣꯏꯍꯧꯔꯒꯅꯤ ꯍꯥꯏꯔꯤ꯫ UNꯗ ꯑꯦꯝꯕꯦꯁꯦꯗꯔ ꯑꯣꯏꯔꯤꯕ ꯁꯨꯗꯥꯟꯒꯤ ꯑꯦꯝꯕꯦꯁꯦꯗꯔ ꯍꯥꯁꯟ ꯍꯃꯤꯗꯥꯅ RSFꯀꯤ ꯑꯊꯤꯡꯕꯅ ꯂꯩꯕꯥꯛ ꯑꯗꯨꯗ ꯆꯥꯛ ꯇꯥꯡꯕꯒꯤ ꯑꯋꯥꯕ ꯃꯥꯌꯣꯛꯅꯍꯜꯂꯦ ꯑꯃꯗꯤ ꯂꯩꯕꯥꯛ ꯑꯗꯨꯗ ꯃꯤꯌꯥꯝꯅ ꯈꯪꯍꯟꯗꯕ ꯃꯤꯑꯣꯠ ꯃꯤꯅꯩꯒꯤ ꯊꯕꯛꯁꯤꯡ ꯄꯥꯛ ꯁꯟꯅ ꯆꯠꯊꯔꯤ ꯍꯥꯏꯅꯁꯨ ꯖꯦꯅꯦꯚꯥꯗ ꯄꯥꯎꯃꯤꯁꯤꯡ ꯎꯅꯕ ꯑꯃꯗ ꯄꯥꯎꯗꯝꯈꯤꯕꯅꯤ ꯍꯥꯏꯔꯤ꯫